ꯑꯍꯥꯟꯕꯃꯛꯇꯗ ꯃꯃꯤ ꯇꯤꯚꯤꯅ ꯁꯟꯗꯣꯛꯆꯕ ꯑꯉꯥꯡꯁꯤꯡꯒꯤꯗ ꯑꯣꯏꯕ ꯑꯈꯟꯅꯕ ꯊꯧꯔꯝ ꯌꯦꯡꯕꯤꯔꯤꯕ ꯄꯨꯝꯅꯃꯛꯄꯨ ꯇꯤꯅꯥ ꯀꯣꯟꯖꯦꯡꯕꯝꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯃꯤ ꯇꯤꯚꯤꯒꯤ ꯅꯧꯖꯔꯤꯕ ꯍꯧꯒꯠꯂꯛꯂꯤꯕ ꯑꯉꯥꯡꯁꯤꯡꯅ ꯃꯈꯜ ꯃꯊꯦꯜꯒꯤ ꯊꯧꯔꯝ ꯀꯌꯥ ꯑꯃ ꯃꯌꯥꯝꯗ ꯎꯠꯆꯅꯕꯒꯤꯗꯃꯛꯇ ꯄꯨꯗꯨꯅ ꯂꯥꯛꯆꯔꯤ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯑꯍꯥꯟꯕ ꯑꯁꯤꯗꯤ ꯀꯣꯟꯁꯝ ꯃꯦꯔꯤꯅꯥ ꯑꯃꯗꯤ ꯃꯍꯥꯛꯀꯤ ꯀꯥꯡꯕꯨꯗꯒꯤ ꯃꯥꯏꯕꯤ ꯖꯒꯣꯏ ꯑꯃ ꯃꯌꯥꯝ ꯄꯨꯟꯅ ꯃꯤꯠꯌꯦꯡ ꯇꯥꯃꯤꯟꯅꯁꯤ꯫
Asina Lemisna Asem Amadi Mahaki Kambudagi Togol Jagoy Amamu Mayan Punna Yiminasi. Sung
ꯑꯍꯨꯝꯁꯨꯕ ꯑꯁꯤꯅ ꯇꯣꯝꯊꯤꯟ ꯍꯥꯎꯔꯣꯡꯕꯝꯗꯒꯤ ꯁꯩꯔꯦꯡ ꯄꯤꯕ ꯑꯃꯕꯨ ꯃꯌꯥꯝ ꯄꯨꯟꯅ ꯇꯥꯃꯤꯟꯅꯁꯤ꯫ ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ ꯃꯤꯡ ꯍꯩꯁ ꯇꯣꯝꯊꯤꯟ ꯉꯥꯟꯕ꯫ ꯑꯩꯅ ꯊꯤꯖꯒꯗꯧꯔꯤꯕ ꯁꯩꯔꯦꯡ ꯑꯁꯤꯒꯤ ꯃꯃꯤꯡꯗꯤ ꯌꯥꯍꯧꯔꯅꯨ ꯉꯥꯜꯂꯦ꯫ ꯌꯥꯍꯧꯔꯅꯨ ꯉꯥꯜꯂꯦ ꯗꯗꯥ ꯆꯤꯆꯦ ꯍꯧꯒꯠꯂꯣ, ꯑꯣꯖꯥꯅ ꯇꯥꯛꯄ ꯄꯔꯥꯗꯣ ꯑꯧꯔꯥꯏꯔꯁꯤ ꯂꯥꯛꯑꯣꯅꯦ꯫ ABCD 1 2 3 4 ꯀꯣꯛ ꯁꯝ ꯂꯥꯏ ꯃꯤꯠ ꯑꯩꯗꯤ ꯂꯣꯏꯅ ꯍꯩꯔꯦꯅꯦ, ꯑꯩꯗꯤ ꯂꯣꯏꯅ ꯍꯩꯔꯦꯅꯦ꯫ ꯃꯊꯪ ꯑꯁꯤꯅ ꯅꯣꯡꯄꯣꯛ ꯃꯥꯟꯕꯤ ꯊꯤꯉꯨꯖꯝꯗꯒꯤ ꯖꯒꯣꯏ ꯑꯃꯕꯨ ꯃꯌꯥꯝ ꯄꯨꯟꯅ ꯌꯦꯡꯃꯤꯟꯅꯁꯤ꯫ तारा चिंजा ताल से ताल
Irom Rojit amadi Irom Lantoibadagi Pung Cholom amamuk mayam puna midyeng taminasi. ꯃꯊꯪ ꯑꯁꯤꯅ ꯕꯨꯜꯃꯤ ꯈ꯭ꯋꯥꯏꯔꯥꯛꯄꯝ ꯑꯃꯗꯤ ꯃꯍꯥꯛꯀꯤ ꯀꯥꯡꯕꯨꯗꯒꯤ ꯃꯥꯏꯕꯤ ꯖꯒꯣꯏ ꯑꯃꯕꯨ ꯃꯌꯥꯝ ꯄꯨꯟꯅ ꯌꯦꯡꯃꯤꯟꯅꯁꯤ꯫
ꯍꯧꯖꯤꯛ ꯐꯖꯔꯕ ꯃꯥꯏꯕꯤ ꯖꯒꯣꯏ ꯑꯃ ꯃꯌꯥꯝꯗ ꯈꯨꯗꯣꯜ ꯇꯝꯖꯈ꯭ꯔꯕꯒꯤ ꯃꯇꯨꯡ ꯃꯈꯥ ꯆꯠꯊꯖꯔꯛꯄ ꯑꯁꯤꯗꯤ ꯇꯦꯟꯁꯨꯕꯝ ꯕꯦꯕꯤ ꯖꯣꯟꯗꯒꯤ ꯊꯥꯡꯂꯣꯟ ꯈꯣꯡꯆꯠ ꯑꯃꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫
ꯍꯥꯏꯔꯤꯕ ꯑꯁꯤꯅ ꯌꯥꯏꯐꯅꯪꯒꯤ ꯀꯣꯟꯖꯦꯡꯕꯝ ꯑꯃꯗꯤ ꯌꯣꯍꯦꯟꯊꯣꯏꯒꯤ ꯀꯣꯟꯖꯦꯡꯕꯝꯗꯒꯤ ꯖꯒꯣꯏ ꯑꯃꯃꯨꯛ ꯃꯌꯥꯝ ꯄꯨꯟꯅ ꯃꯤꯠꯌꯦꯡ ꯇꯥꯃꯤꯟꯅꯁꯤ. 누미당 와이키나 맞담다 누미당 와이키나 맞담다 누미는 침야는 광범다 누미는 침야는 광범다 ꯑꯩꯈꯣꯏꯒꯤ ꯃꯃꯤ ꯇꯤꯚꯤꯅ ꯁꯟꯗꯣꯛꯆꯔꯤꯕ ꯆꯤꯜꯗ꯭ꯔꯦꯟꯁ ꯚꯦꯔꯥꯏꯇꯤ ꯄ꯭ꯔꯣꯒ꯭ꯔꯥꯝ ꯑꯦꯄꯤꯁꯣꯗ ꯑꯁꯤꯒꯤ ꯂꯣꯏꯁꯤꯜꯂꯛꯄꯒꯤ ꯄꯨꯡꯐꯝ ꯑꯗꯨ ꯌꯧꯔꯛꯄꯒ ꯂꯣꯏꯅꯅ ꯃꯃꯤ ꯇꯤꯚꯤꯅ ꯂꯩꯕꯥꯛ ꯄꯣꯛꯄ ꯈꯨꯗꯤꯡꯒꯤ ꯁꯟꯗꯣꯛꯆꯔꯤꯕ ꯑꯉꯥꯡꯁꯤꯡꯒꯤꯗ ꯑꯣꯏꯕ ꯊꯧꯔꯝ ꯑꯁꯤꯕꯨ ꯍꯦꯟꯅ ꯃꯄꯨꯡ ꯐꯥꯅꯕ ꯍꯣꯠꯅꯖꯔꯤꯕ ꯑꯁꯤꯗ ꯑꯗꯣꯝꯒꯤ ꯏꯆꯥꯁꯤꯡ ꯑꯃꯗꯤ ꯑꯉꯥꯡꯁꯤꯡꯕꯨ ꯁꯔꯨꯛ ꯌꯥꯍꯟꯕꯤꯌꯨ. ꯑꯩꯈꯣꯏꯒꯤ ꯀꯣꯟꯇꯦꯛ ꯅꯝꯕꯔ 9233577337ꯗ ꯀꯣꯜ ꯇꯧꯕꯤꯔꯛꯎ. ꯉꯁꯤꯒꯤ ꯑꯣꯏꯅꯗꯤ ꯑꯃꯨꯛꯀ ꯍꯟꯅ ꯈꯨꯔꯨꯝꯖꯔꯤ.